ꯏꯟꯁꯇꯥꯒ꯭ꯔꯥꯝꯒꯤ ꯁꯤ ꯒ꯭ꯂꯤꯆꯁꯦ ꯃꯤ ꯁꯤꯟꯅꯔꯣꯏꯗ꯭ꯔꯣ ꯌꯦꯡꯉꯨꯅꯦ꯫ ꯁꯤ ꯌꯦꯡꯉꯨꯀꯣ, ꯑꯩꯒꯤ ꯄ꯭ꯔꯣꯐꯥꯏꯜ ꯂꯩꯔꯦꯀꯣ꯫ ꯁꯤ ꯅꯦꯛꯁ ꯇꯧꯒꯦꯕ꯫ ꯁꯤ ꯌꯦꯡꯉꯨꯅꯦ, ꯑꯩꯒꯤ ꯃꯤꯡꯅꯦꯕ ꯊꯣꯛꯏꯁꯦ꯫ ꯍꯥꯏꯂꯥꯏꯠ ꯑꯗꯨ ꯑꯗꯥꯅ ꯍꯥꯏꯔꯒꯀꯣ, ꯅꯨꯄꯤ ꯑꯇꯣꯞꯄꯒꯤ ꯀꯅꯥꯏꯅꯣ ꯈꯪꯗꯕ ꯑꯃꯒꯤꯅꯦꯕ ꯊꯣꯛꯂꯛꯏꯁꯦꯀꯣ꯫ ꯑꯗꯣ ꯃꯤꯒꯤ ꯃꯁꯛꯀ ꯂꯣꯏ ꯌꯥꯎꯔꯤꯕ꯫ ꯑꯗꯣ ꯑꯁꯤꯁꯦ ꯌꯦꯡꯉꯣꯕ, ꯑꯩꯒꯤ ꯃꯤꯡꯅꯦꯕ ꯁꯤ ꯊꯣꯛꯏꯁꯤꯅ꯫ ꯁꯤꯕꯨ ꯃꯤ ꯁꯤꯟꯅꯔꯣꯏꯗ꯭ꯔꯕ? ꯑꯗꯨꯅꯦ꯫ ꯁꯤ ꯌꯦꯡꯉꯣ ꯇꯣ꯫ ꯑꯩ ꯃꯤꯡꯅꯦꯕ ꯊꯣꯛꯏꯁꯦ ꯇꯣ꯫ ꯁꯤ ꯍꯧꯅꯕ, ꯁꯤꯕꯨ ꯒ꯭ꯂꯤꯆꯅꯦꯅ ꯁꯤꯕꯨ ꯍꯧꯅꯕ꯭ꯔꯥ ꯍꯥꯏꯕ? ꯑꯦꯗꯚꯔꯇꯥꯏꯁ ꯂꯥꯛꯈ꯭ꯔꯦ ꯁꯦ꯫ ꯇꯣ ꯁꯤꯗꯩꯁꯤ ꯌꯦꯡꯉꯨꯅꯦ꯫ ꯁꯤꯗꯁꯨ ꯊꯣꯛꯑꯦꯀꯣ, ꯁꯨꯃꯥꯏꯅ ꯊꯣꯛꯑꯦꯕ꯫ ꯁꯤꯅ ꯑꯩꯅ ꯊꯥꯒꯠꯄꯗꯨꯅꯦꯕ, ꯆꯨꯝꯃꯦꯕ꯫ ꯁꯤꯃꯗꯤ ꯑꯩꯒꯤ ꯑꯣꯏꯖꯔꯦꯕ꯫ ꯁꯤ ꯀ꯭ꯂꯣꯁ ꯇꯧꯔꯁꯦ꯫ ꯁꯤ ꯀꯅꯥꯅꯣ ꯈꯪꯗꯦꯕ꯫ ꯁꯤꯗ ꯑꯩ ꯃꯤꯡ ꯑꯗꯨꯝ ꯑꯣꯏꯀꯣ꯫ ꯁꯤ ꯅꯝꯃꯒꯦꯕ꯫ ꯇꯣ, ꯁꯤ ꯌꯦꯡꯉꯨ ꯇꯣ꯫ ꯁꯤ ꯌꯦꯡꯉꯨ꯫ ꯑꯗꯨꯒ ꯁꯤꯗ ꯅꯝꯃ ꯌꯦꯡꯁꯦꯕ꯫ ꯃꯤ ꯑꯇꯣꯞꯄ ꯑꯃꯒꯤ ꯊꯣꯛꯂꯛꯑꯦꯕ ꯃꯃꯤꯡꯀꯣ꯫ ꯍꯧꯅꯕ꯭ꯔꯕ ꯁꯤꯕꯨ? ꯒ꯭ꯂꯤꯆꯅꯦꯅ ꯁꯤꯕꯨ꯫